ꯆꯥ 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 ꯉꯁꯤꯗꯤ ꯅꯪ ꯃꯈꯨꯠꯅ ꯆꯥꯔꯣꯀꯣ ꯑꯩ ꯏꯟꯕ ꯇꯜꯂꯦꯕ ꯅꯪ ꯃꯈꯨꯠ ꯆꯥꯕ ꯑꯃꯠꯇ ꯍꯩꯇꯦ ꯍꯥꯎꯕ ꯆꯥꯔꯣ ꯐꯝꯃ ꯆꯥꯎ ꯃꯈꯨꯠ ꯄꯥꯏꯔ ꯆꯥꯎ ꯆꯥꯎ ꯇꯜꯂꯦꯗ ꯑꯩ ꯅꯪ ꯑꯗꯨꯝ ꯂꯩꯗ ꯑꯩ ꯇꯜꯂꯦꯗ ꯅꯪ ꯃꯈꯨꯠ ꯆꯥꯕ ꯑꯃꯠꯇ ꯍꯩꯔꯔꯣꯏꯗ꯭ꯔꯣ ꯅꯪ ꯃꯃꯥꯅ ꯑꯗꯨꯝ ꯏꯟ ꯆꯥ ꯂꯩꯗꯣꯏꯔꯕ ꯅꯪ ꯆꯥꯎꯔꯕꯅꯤ ꯆꯍꯤ 3 ꯐꯥꯔꯕꯅꯤ ꯆꯥ ꯆꯥ ꯆꯥꯔꯣ ꯆꯥꯔꯣꯏꯒ ꯆꯥꯔꯣꯍꯦ ꯆꯥꯔꯣꯕ 나는 ꯑꯗꯨꯃꯥꯏꯅ ꯃꯈꯨꯠꯅ ꯄꯥꯏꯌꯨ 하위 하요ꯃꯈꯥ ꯇꯩꯒꯅꯨ 하위 하요 ꯇꯜꯂꯤ ꯅꯪꯗꯤ ꯍꯥꯏꯗꯦ ꯑꯝꯇ ꯑꯗꯨꯝ ꯇꯧ ꯂꯩꯔꯦ ꯅꯪ 자 짜로해 짜로고 ꯈꯪꯉꯕꯣꯅ ꯈꯪꯕ꯭ꯔꯥ ꯅꯪ ꯆꯥꯕ ꯂꯣꯏꯔ ꯆꯤꯆꯦ ꯂꯧꯕ ꯆꯠꯇꯣꯏꯅꯦ ꯆꯥꯔꯣ ꯆꯥꯔꯣ ꯑꯩ ꯏꯜꯂꯒꯦꯗ ꯌꯥꯔꯣꯏ ꯅꯪꯒꯤꯁꯦ ꯑꯩ ꯈꯪꯉꯦꯕ ꯁꯦ ꯑꯩ 이ල්ꯂꯒꯦ ꯄꯞ ꯆꯥꯎ ꯆꯥꯔꯣ 이씨 ꯆꯥ ꯇꯧꯒꯅꯨ 나나 시네 짜 yummy है yummy yummy 하브로 자 하고 하브라 딸래 낭디 아마 딱 콤데 dumai chana bar pop chaw ba mama ne in laga chawa dumai yang yang chaw mama ilage